ꯁꯗꯀꯥ ꯍꯥꯏꯕꯁꯤ ꯑꯗꯨꯛꯀꯤ ꯃꯇꯤꯛ ꯐꯈ꯭ꯔꯕ ꯑꯗꯨꯒꯨꯝꯕ ꯄꯣꯠꯁꯛ ꯑꯃꯈꯛꯇꯪꯅꯤ꯫ ꯍꯥꯏꯔꯤꯕ ꯁꯗꯀꯥ ꯑꯁꯤꯅ ꯗꯣꯖꯛꯀꯤ ꯃꯩꯒꯤ ꯃꯩꯔꯤꯕꯨ ꯅꯦꯝꯊꯍꯟꯕ ꯉꯝꯂꯤꯕꯅꯤ꯫ ꯀꯕꯔꯒꯤ ꯃꯅꯨꯡꯗ, ꯀꯕꯔꯒꯤ ꯐꯤꯠꯅꯥꯗ ꯂꯥꯟꯊꯦꯡꯅꯗꯨꯅ ꯂꯩꯔꯤꯕ ꯑꯩꯒꯤ ꯃꯥꯌꯠ ꯃꯌꯥꯝꯁꯤꯡ ꯑꯗꯨꯒꯤ ꯃꯊꯛꯇ ꯅꯤꯌꯠ ꯇꯧꯔꯒ ꯄꯤꯕ ꯇꯥꯔꯕꯗꯤ, ꯃꯈꯣꯏꯒꯤ ꯃꯊꯛꯇ ꯑꯜꯂꯥꯍꯅ ꯎꯍꯜꯂꯤ, ꯈꯪꯍꯜꯂꯤ, ꯌꯧꯍꯜꯂꯤ ꯑꯁꯤꯕꯁꯤꯡ ꯑꯗꯨꯗ, ꯃꯁꯤ ꯅꯍꯥꯛꯀꯤ ꯅꯆꯥꯅ ꯄꯤꯔꯛꯄ ꯁꯗꯀꯥ ꯑꯗꯨꯒꯤ ꯖꯔꯤꯌꯥꯗꯒꯤꯅꯤ ꯅꯍꯥꯛꯀꯤ ꯀꯕꯔꯒꯤ ꯑꯖꯥꯕ ꯀꯥꯏꯊꯣꯛꯂꯤꯕꯁꯤ꯫ ꯅꯪꯒꯤ ꯅꯨꯄꯤꯅ ꯇꯧꯔꯛꯄ ꯁꯗꯀꯥ ꯑꯗꯨꯗꯒꯤꯅꯤ, ꯅꯪꯒꯤ ꯅꯄꯥꯅ ꯄꯤꯔꯛꯄ ꯁꯗꯀꯥ ꯑꯗꯨꯗꯒꯤꯅꯤ, ꯅꯪꯒꯤ ꯅꯃꯥꯅ ꯊꯥꯔꯛꯄ ꯁꯋꯥꯕꯀꯤ ꯈꯨꯗꯣꯜꯁꯤꯡ ꯑꯗꯨꯅꯤ ꯍꯥꯏꯗꯨꯅ ꯃꯥꯌꯠ ꯑꯗꯨꯗ ꯑꯜꯂꯥꯍꯅ ꯈꯪꯍꯜꯂꯤ ꯍꯥꯏꯕ ꯍꯗꯤꯁ ꯐꯥꯎꯕ ꯂꯥꯛꯏꯕꯅꯤ, ꯖꯌꯤꯐ ꯑꯣꯏꯕ ꯍꯗꯤꯁꯁꯤꯡꯗ꯫ ꯀꯌꯥꯃꯠꯀꯤ ꯅꯨꯃꯤꯠꯇ ꯑꯩꯈꯣꯏ ꯈꯨꯗꯤꯡꯃꯛ ꯈꯜꯂꯛꯀꯅꯤ꯫ فيقول رب لولا أخرتني إلى أجل قريب. ꯑꯜꯂꯥꯍꯅ ꯁꯨꯔꯦ ꯃꯨꯅꯥꯐꯤꯀꯨꯟꯗ ꯍꯥꯏꯗꯣꯛꯄꯤꯔꯤꯕ, وأنفقوا مما رزقناكم من قبل أن يأتي أحدكم الموت. ꯅꯈꯣꯏ ꯈꯔꯆ ꯇꯧꯍꯧꯔꯣ, ꯑꯜꯂꯥꯍꯅ ꯍꯥꯏꯔꯤꯕꯅꯤ, ꯅꯈꯣꯏꯉꯣꯟꯗ ꯑꯩꯅ ꯄꯤꯔꯤꯕ ꯅꯤꯌꯥꯃꯠꯁꯤꯡ, ꯆꯤꯟꯖꯥꯛꯁꯤꯡ, ꯂꯨꯄꯥ ꯄꯩꯁꯥꯁꯤꯡ, ꯃꯥꯜ ꯗꯧꯂꯠꯁꯤꯡ ꯑꯗꯨꯗꯒꯤ ꯅꯈꯣꯏ ꯑꯩꯉꯣꯟꯗ ꯈꯔ ꯈꯥꯏꯗꯣꯛꯑꯒ ꯄꯤꯍꯧꯔꯣ ꯑꯩꯒꯤ ꯂꯝꯕꯤꯗ꯫ ꯑꯩꯅ ꯌꯥꯕ ꯃꯐꯝꯗ ꯈꯔꯆ ꯇꯧꯊꯣꯛꯑꯣ, ꯁꯗꯀꯥ ꯖꯥꯔꯤꯌꯥ ꯄꯤꯊꯣꯛꯍꯧꯋꯣ, ꯑꯜꯂꯥꯍꯅ ꯍꯥꯏꯔꯤꯕ꯫ ꯃꯧꯠ ꯂꯥꯛꯇ꯭ꯔꯤꯉꯩ ꯃꯃꯥꯡꯗ, ꯁꯤꯗ꯭ꯔꯤꯉꯩꯒꯤ ꯃꯃꯥꯡꯗ ꯄꯤꯍꯧ꯫ ꯃꯗꯨ ꯅꯪꯒꯤꯗꯃꯛꯇꯗꯤ ꯑꯆꯧꯕ, ꯅꯍꯥꯛꯀꯤꯗꯃꯛꯇꯗꯤ ꯑꯜꯂꯥꯍꯒꯤ ꯃꯥꯏꯀꯩꯗ ꯇꯨꯡꯁꯤꯟꯖꯕ ꯑꯦꯀꯥꯎꯟꯅꯤ ꯃꯗꯨ, ꯅꯪꯒꯤ ꯕꯦꯡꯛ ꯕꯦꯂꯦꯟꯁ ꯑꯣꯏꯗꯣꯔꯤꯕꯅꯤ ꯃꯗꯨ ꯑꯥꯈꯤꯔꯠꯇ꯫ ꯀꯔꯤꯒꯨꯝꯕ ꯅꯪꯅ ꯄꯤꯊꯣꯛꯍꯧꯗꯕ ꯇꯥꯔꯕꯗꯤ, فيقول رب لولا أخرتني إلى أجل قريب꯫ ꯍꯥꯏꯔꯛꯀꯅꯤ ꯅꯍꯥꯛꯅ ꯍꯌꯦꯡ, "ꯍꯦ ꯄꯔꯋꯔꯗꯤꯒꯥꯔ, ꯑꯦ ꯑꯩꯕꯨ ꯌꯣꯛꯄꯤ ꯊꯥꯛꯄꯤꯔꯤꯕ ꯃꯄꯨ, ꯀꯔꯤꯒꯤꯅꯣ ꯅꯍꯥꯛꯅ ꯑꯩꯕꯨ ꯑꯁꯨꯛ ꯊꯨꯅ ꯊꯋꯥꯏ ꯂꯧꯕꯤꯔꯤꯕ, ꯗꯨꯅꯤꯌꯥꯗꯒꯤ ꯑꯥꯈꯤꯔꯠꯇ ꯄꯨꯁꯤꯟꯕꯤꯔꯤꯕ? ꯑꯩꯕꯨ ꯈꯖꯤꯛꯇ ꯐꯥꯎꯕ ꯊꯦꯡꯊꯍꯟꯗ꯭ꯔꯤꯕ ꯀꯔꯤꯒꯤꯅꯣ ꯑꯩꯒꯤ ꯁꯤꯕꯒꯤ ꯃꯇꯝ ꯑꯁꯤ? ꯑꯩ ꯑꯃꯨꯛ ꯍꯜꯂꯒ ꯄꯤꯔꯛꯍꯧꯒꯗꯕꯗꯨꯕꯨ, ꯑꯩ ꯁꯗꯀꯥ ꯂꯤꯂꯥ ꯇꯧꯕ ꯅꯪꯗ꯭ꯔꯤꯉꯩꯗ, ꯁꯗꯀꯥ ꯈꯩꯔꯥꯠ ꯇꯧꯕ ꯅꯪꯗ꯭ꯔꯤꯉꯩꯗ, ꯑꯜꯂꯥꯍ ꯅꯪꯒꯤ ꯃꯥꯏꯀꯩꯗ ꯄꯤꯊꯣꯛꯄ ꯅꯪꯗ꯭ꯔꯤꯉꯩꯗ ꯑꯩꯗꯤ ꯊꯨꯅ ꯗꯨꯅꯤꯌꯥꯗꯒꯤ ꯍꯜꯂꯛꯈ꯭ꯔꯦ꯫ ꯀꯔꯤꯒꯤꯅꯣ ꯑꯩꯕꯨ ꯑꯁꯨꯛ ꯈꯤꯖꯤꯛꯇ ꯐꯥꯎꯕ ꯑꯩꯒꯤ ꯃꯥꯎꯠꯁꯦ ꯊꯦꯡꯊꯍꯟꯗ꯭ꯔꯤꯕꯁꯤꯕꯣ ꯍꯥꯏꯗꯨꯅ ꯈꯨꯝꯂꯛꯀꯅꯦꯕ꯫ ꯍꯌꯦꯡ ꯑꯜꯂꯥꯍꯒꯤ ꯃꯅꯥꯛꯇ ꯌꯥꯝꯅ ꯅꯤꯡꯉꯝꯗꯅ ꯍꯥꯏꯔꯛꯀꯅꯦꯕ꯫ ꯉꯜꯂꯤꯉꯩꯗ, ꯍꯤꯡꯉꯤꯉꯩꯗ, ꯄꯤꯕ ꯉꯝꯃꯤꯉꯩ, ꯁꯨꯕ ꯇꯥꯟꯕ ꯉꯝꯃꯤꯉꯩ, ꯏꯈꯣꯡꯅ ꯏꯈꯨꯠꯅ ꯇꯥꯜꯂꯒ, ꯏꯄꯥꯡꯒꯜꯅ ꯁꯨ ꯅꯣꯝꯃꯒ, ꯑꯜꯂꯥꯍꯒꯤ ꯔꯣꯖꯤ ꯔꯤꯖꯛ ꯅꯤꯌꯥꯃꯠ ꯊꯤꯔꯒ ꯃꯔꯥꯡ ꯀꯥꯏꯅ ꯆꯥꯔꯤꯉꯩ ꯊꯛꯏꯉꯩꯗꯨꯗ, ꯍꯤꯡꯉꯤꯉꯩꯗꯨꯗꯅ ꯈꯥꯏꯗꯣꯛꯍꯧꯗ꯭ꯔꯕꯅꯤꯅ, ꯍꯌꯦꯡ ꯁꯤꯔꯕꯒꯤ ꯃꯇꯨꯡꯗ ꯌꯥꯝꯅ ꯅꯤꯡꯉꯝꯗꯅ ꯑꯜꯂꯥꯍꯗ ꯇꯦꯡꯊꯥꯔꯛꯀꯅꯤ꯫ ꯍꯦ ꯄꯔꯣꯔꯗꯤꯒꯥꯔ, لولا أخرتني إلى أجل قريب꯫ ꯑꯩꯕꯨ ꯀꯔꯤꯒꯤꯅꯣ ꯈꯤꯖꯤꯛꯇ ꯐꯥꯎꯕ ꯊꯦꯡꯊꯍꯟꯗ꯭ꯔꯤꯕꯁꯤ ꯑꯩꯒꯤ ꯃꯥꯎꯠꯀꯤ ꯃꯇꯝ? ꯑꯩ ꯁꯗꯀꯥ ꯂꯤꯂꯥ ꯄꯤꯔꯒ ꯂꯥꯛꯀꯗꯕꯗꯣ ꯄꯤꯍꯧꯗ꯭ꯔꯦ ꯍꯥꯏꯗꯨꯅ ꯈꯜꯂꯛꯀꯅꯦꯕ꯫ ꯃꯔꯝ ꯑꯗꯨꯅ ꯑꯜꯂꯥꯍ ꯇꯕꯥꯔꯛ ꯋ ꯇꯥꯂꯥꯅ ꯍꯥꯏꯔꯤ, ꯁꯗꯀꯥ ꯈꯩꯔꯥꯠ ꯄꯤꯊꯣꯛꯎ꯫ ꯁꯗꯀꯥ ꯈꯩꯔꯥꯠ ꯄꯤꯊꯣꯛꯄ ꯇꯥꯔꯕꯗꯤ ꯅꯍꯥꯛꯄꯨ ꯑꯜꯂꯥꯍꯅ ꯀꯣꯛꯄꯤꯒꯅꯤ꯫ ꯑꯜꯂꯥꯍꯅ ꯀꯨꯔꯥꯟ ꯄꯥꯛꯇ ꯍꯥꯏꯗꯣꯛꯄꯤꯔꯤꯕꯅꯤ, "وسارعوا إلى مغفرة من ربكم وجنة عرضها السماوات والأرض أعدت للمتقين الذين ينفقون في السراء والضراء"꯫ ꯅꯈꯣꯏ ꯆꯦꯟꯁꯤꯜꯂꯛꯑꯣ, ꯌꯥꯝꯅ ꯈꯣꯡꯖꯦꯜ ꯊꯨꯅ ꯆꯪꯁꯤꯜꯂꯛꯂꯣ ꯑꯜꯂꯥꯍꯅ ꯀꯣꯛꯄꯤꯒꯗꯧꯔꯤꯕ ꯑꯗꯨꯒꯤ ꯃꯥꯏꯀꯩꯗ꯫ "وسارعوا إلى مغفرة من ربكم", ꯅꯈꯣꯏꯒꯤ ꯃꯄꯨ ꯄꯔꯣꯔꯗꯤꯒꯥꯔꯒꯤ ꯃꯥꯏꯀꯩꯗꯒꯤ ꯀꯣꯛꯄꯤꯔꯒꯦ ꯍꯥꯏꯅ ꯑꯦꯂꯥꯟ ꯇꯧꯔꯤꯕ ꯃꯐꯝ ꯑꯗꯨꯗ, ꯑꯗꯨꯒꯤ ꯃꯥꯏꯀꯩꯗ ꯅꯈꯣꯏ ꯆꯪꯁꯤꯜꯂꯛꯂꯣ ꯊꯨꯅ, ꯅꯈꯣꯏ ꯁꯗꯀꯥ ꯖꯥꯔꯤꯌꯥ ꯄꯤꯊꯣꯛꯂꯒ, "وجنة", ꯑꯃꯁꯨꯡ ꯑꯜꯂꯥꯍꯅ ꯖꯟꯅꯠ ꯄꯤꯒꯅꯤ ꯍꯥꯏꯔꯤꯕ ꯂꯝꯕꯤ ꯑꯗꯨꯒꯤ ꯃꯥꯏꯀꯩꯗ ꯆꯪꯁꯤꯜꯂꯛꯂꯣ꯫ "عرضها السماوات والأرض", ꯍꯥꯏꯔꯤꯕ ꯖꯟꯅꯠ ꯑꯗꯨ ꯅꯈꯣꯏꯅ ꯐꯪꯂꯕꯗꯤ ꯀꯌꯥꯒꯤ ꯃꯇꯤꯛ ꯍꯔꯥꯎꯒꯅꯤ, ꯀꯌꯥꯒꯤ ꯃꯇꯤꯛ ꯅꯨꯡꯉꯥꯏꯒꯅꯤ꯫ ꯍꯥꯏꯔꯤꯕ ꯖꯟꯅꯠ ꯑꯗꯨꯗꯤ ꯖꯃꯤꯟ ꯑꯃꯁꯨꯡ ꯑꯥꯁꯃꯥꯟꯗꯒꯤ ꯍꯦꯟꯅ ꯄꯥꯛ ꯆꯥꯎꯔꯕ ꯖꯟꯅꯠꯅꯦ꯫ ꯃꯗꯨ ꯀꯅꯥꯒꯤꯗꯃꯛꯇ ꯁꯦꯝ ꯁꯥꯈ꯭ꯔꯦ ꯑꯜꯂꯥꯍꯅ? "أعدت للمتقين", ꯃꯨꯠꯇꯀꯤꯟ, ꯑꯜꯂꯥꯍꯕꯨ ꯀꯤꯔꯤꯕ ꯀꯥꯡꯕꯨꯁꯤꯡ ꯑꯗꯨꯒꯤꯗꯃꯛꯇꯅꯤ꯫ "الذين ينفقون في السراء والضراء", ꯑꯗꯨꯒꯨꯝꯂꯕ ꯃꯨꯠꯇꯀꯤꯟ ꯀꯥꯡꯕꯨꯁꯤꯡ ꯑꯗꯨꯗꯤ ꯃꯈꯣꯏꯗꯤ, "الذين ينفقون", ꯃꯈꯣꯏꯗꯤ ꯈꯔꯁ ꯇꯧꯋꯦ, ꯑꯜꯂꯥꯍ ꯈꯔꯁ ꯇꯧꯊꯣꯛꯑꯦ, ꯁꯗꯀꯥ ꯈꯩꯔꯥꯠ ꯇꯧꯊꯣꯛꯑꯦ, ꯄꯤꯊꯣꯛꯑꯦ ꯑꯜꯂꯥꯍꯒꯤ ꯂꯝꯕꯤꯗ, "في السراء والضراء", ꯅꯨꯡꯉꯥꯏꯕ ꯃꯇꯝꯗꯁꯨ ꯃꯈꯣꯏꯗꯤ ꯑꯜꯂꯥꯍꯒꯤ ꯃꯥꯏꯀꯩꯗ ꯄꯤꯊꯣꯛꯏ, ꯑꯋꯥꯕ ꯇꯥꯔꯛꯄ ꯃꯇꯝꯗꯁꯨ ꯃꯈꯣꯏꯗꯤ ꯑꯜꯂꯥꯍꯒꯤ ꯃꯥꯏꯀꯩꯗ ꯁꯗꯀꯥ ꯈꯩꯔꯥꯠ ꯇꯧꯊꯣꯛꯏ꯫ ꯑꯩꯗꯤ ꯉꯁꯤ ꯍꯟꯗꯛꯇꯤ ꯋꯥꯔꯦ, ꯅꯪꯉꯦ ꯍꯥꯏꯗꯨꯅ ꯃꯈꯣꯏ ꯑꯜꯂꯥꯍꯒꯤ ꯃꯥꯏꯀꯩꯗ ꯁꯗꯀꯥ ꯈꯩꯔꯥꯠ ꯇꯧꯗꯕ ꯇꯧꯗꯦ, ꯄꯤꯊꯣꯛꯇꯕ ꯇꯧꯗꯦ꯫ ꯑꯋꯥꯕ ꯃꯇꯝꯗꯁꯨ, ꯂꯩꯇꯕ ꯃꯇꯝꯗꯁꯨ, ꯑꯅꯪꯕ ꯃꯇꯝꯗꯁꯨ ꯃꯈꯣꯏꯗꯤ ꯑꯜꯂꯥꯍꯒꯤ ꯃꯥꯏꯀꯩꯗ ꯁꯗꯀꯥ ꯈꯩꯔꯥꯠꯁꯦ ꯂꯨꯄꯥ 1ꯇ ꯑꯣꯏꯔꯁꯨ, 5ꯇ ꯑꯣꯏꯔꯁꯨ, 10ꯇ ꯑꯣꯏꯔꯁꯨ ꯃꯈꯣꯏ ꯑꯜꯂꯥꯍꯒꯤ ꯂꯝꯕꯦꯟꯗ ꯈꯔꯆ ꯇꯧꯏ꯫ ꯑꯋꯥꯕ ꯇꯥꯔꯛꯂꯕꯗꯤ ꯑꯜꯂꯥꯍꯒꯤ ꯃꯥꯏꯀꯩꯗꯒꯤꯅꯤ, ꯑꯜꯂꯥꯍꯅ ꯑꯋꯥ ꯑꯅꯥ ꯑꯗꯨ ꯀꯣꯛꯄꯤꯅꯕꯅꯤ ꯍꯥꯏꯗꯨꯅ ꯑꯉꯝꯕ ꯈꯥꯏꯗꯣꯛꯂꯒ ꯄꯤꯊꯣꯛꯏ꯫ ꯍꯔꯥꯎ ꯅꯨꯡꯉꯥꯏꯕ ꯃꯇꯝ, ꯃꯔꯥꯡ ꯀꯥꯏꯕ ꯃꯇꯝꯗꯁꯨ ꯃꯈꯣꯏꯗꯤ ꯑꯜꯂꯥꯍꯒꯤ ꯃꯥꯏꯀꯩꯗ ꯈꯔꯆ ꯇꯧꯊꯣꯛꯑꯦꯕ꯫ ꯑꯜꯂꯥꯍꯒꯤ ꯃꯥꯏꯀꯩꯗ ꯈꯔꯆ ꯇꯧꯊꯣꯛꯏ꯫ ꯇꯁꯦꯡꯅꯃꯛ ꯄꯨꯛꯆꯦꯜ ꯆꯥꯎꯕ ꯏꯃꯥꯟ ꯋꯥꯂꯥꯁꯤꯡ ꯑꯗꯨꯗꯤ ꯂꯥꯏꯔꯕ ꯑꯣꯏꯔꯕꯁꯨ ꯃꯈꯣꯏꯁꯤꯡ ꯑꯗꯨꯗꯤ ꯁꯈꯤꯅꯦ꯫ ꯁꯈꯤꯅꯤ, ꯄꯨꯛꯆꯦꯜ ꯆꯥꯎꯕ ꯍꯥꯏꯕ ꯁꯈꯤꯗꯨꯅꯦ꯫ ꯄꯤꯊꯣꯛꯄꯗ ꯀꯤꯗꯕ, ꯑꯜꯂꯥꯍꯅ ꯂꯦꯝꯅ ꯃꯥꯡꯍꯜꯂꯣꯏ, ꯁꯨꯡꯁꯣꯏ ꯁꯣꯏꯗꯅ ꯑꯩꯅ ꯄꯤꯊꯣꯛꯈ꯭ꯔꯤꯕ ꯁꯗꯀꯥ ꯈꯩꯔꯥꯠ ꯇꯧꯊꯣꯛꯈ꯭ꯔꯤꯕꯁꯤꯒꯤ ꯃꯍꯨꯠꯇ ꯂꯝꯕꯤ ꯑꯃꯗ ꯅꯠꯇ꯭ꯔꯒꯅ ꯅꯥꯀꯜ ꯑꯃꯔꯣꯝꯗꯒꯤ ꯑꯜꯂꯥꯍꯅ ꯑꯩꯉꯣꯟꯗꯁꯨ ꯁꯣꯏꯗꯅ ꯄꯤꯔꯛꯀꯅꯤ ꯍꯥꯏꯅ ꯄꯨꯛꯆꯦꯜ ꯆꯥꯎꯅ ꯂꯩ, ꯑꯗꯨꯒ ꯄꯤꯊꯣꯛꯏ ꯑꯉꯝꯕꯁꯤꯡ ꯑꯗꯨ, ꯃꯈꯣꯏꯁꯤꯡ ꯑꯗꯨ꯫ ꯃꯔꯝ ꯑꯗꯨꯅ ꯍꯗꯤꯁꯇ ꯂꯥꯛꯏ ꯀꯔꯤꯅ, "السخي قريب من الله ومن الجنة، وقريب من الجنة"꯫ ꯄꯨꯛꯆꯦꯜ ꯆꯥꯎꯕ ꯃꯤꯑꯣꯏꯁꯤꯡꯗꯤ ꯑꯜꯂꯥꯍꯒꯁꯨ ꯅꯛꯅꯩ, ꯃꯈꯣꯏꯗꯤ ꯖꯟꯅꯠꯀꯁꯨ ꯅꯛꯅꯩ꯫ ꯄꯨꯛꯆꯦꯜ ꯄꯤꯛꯄ, ꯐꯅ ꯌꯥꯝꯅ ꯂꯩꯔꯕꯁꯨ, ꯐꯅ ꯌꯥꯝꯅ ꯄꯥꯏꯔꯕꯁꯨ, ꯐꯅ ꯌꯥꯝꯅ ꯃꯔꯥꯡ ꯀꯥꯏꯔꯕꯁꯨ, ꯄꯨꯛꯆꯦꯜꯕꯨ ꯄꯤꯛꯂꯕ, ꯂꯤꯛꯄꯨ ꯂꯤꯛꯁꯤꯜꯂꯕꯗꯤ ꯃꯈꯣꯏꯁꯤꯡ ꯑꯗꯨ ꯑꯜꯂꯥꯍꯒ ꯂꯥꯞꯅꯩꯌꯦ꯫ ꯄꯨꯛꯆꯦꯜ ꯄꯤꯛꯄꯅ ꯃꯔꯝ ꯑꯣꯏꯔꯒ ꯑꯜꯂꯥꯍꯗ ꯄꯤꯊꯣꯛꯇꯦ, ꯑꯜꯂꯥꯍꯒꯤ ꯃꯥꯏꯀꯩꯗ ꯈꯥꯏꯗꯣꯛꯇꯦ, ꯄꯤꯊꯣꯛꯇꯦ꯫ ꯃꯔꯝ ꯑꯗꯨꯅ ꯑꯜꯂꯥꯍꯒꯤ ꯃꯥꯏꯀꯩꯗ ꯈꯥꯏꯗꯣꯛꯇꯕ, ꯑꯜꯂꯥꯍꯒꯤ ꯃꯥꯏꯀꯩꯗ ꯄꯤꯊꯣꯛꯇꯕ ꯑꯗꯨꯒꯨꯝꯕ ꯃꯥꯟꯗꯥꯔ, ꯗꯧꯂꯠꯃꯟ ꯑꯗꯨꯒꯨꯝꯕ ꯃꯤꯑꯣꯏꯁꯤꯡ ꯑꯗꯣ, ꯃꯈꯣꯏꯁꯤꯡ ꯑꯗꯨ ꯑꯜꯂꯥꯍꯒ ꯂꯥꯞꯅꯩ, ꯑꯜꯂꯥꯍꯒ ꯃꯈꯣꯏꯒ ꯂꯥꯞꯅꯩ꯫ ꯑꯜꯂꯥꯍꯒ ꯂꯥꯞꯅꯔꯕ ꯃꯤꯑꯣꯏꯁꯤꯡ ꯑꯗꯨꯗꯤ ꯖꯟꯅꯠꯀꯁꯨ ꯃꯈꯣꯏꯒ ꯂꯥꯞꯅꯔꯕꯅꯦ, ꯖꯟꯅꯠꯀꯁꯨ ꯃꯈꯣꯏꯒ ꯂꯥꯞꯅꯔꯕꯅꯦ꯫ ꯃꯑꯣꯡ ꯑꯁꯨꯝ ꯇꯧꯗꯨꯅ ꯍꯗꯤꯁ ꯁꯔꯤꯐꯇꯁꯨ ꯂꯥꯛꯏ, عن أبي هريرة رضي الله تعالى عنه أنه قال: قال رسول الله صلى الله عليه وسلم: ما من يوم يصبح العباد فيه إلا ملكان ينزلان فيقول أحدهما: اللهم أعط منفقا خلفا، ويقول الآخر: اللهم أعط ممسكا تلفا. ꯃꯨꯠꯇꯐꯀꯨꯟ ꯑꯂꯩꯍꯤꯒꯤ ꯍꯗꯤꯁꯅꯤ꯫ ꯍꯖꯔꯠ ꯑꯕꯨ ꯍꯨꯔꯩꯔꯥ ꯔꯗꯤꯌꯜꯂꯥꯍꯨ ꯇꯥꯂꯥ ꯑꯟꯍꯨꯗꯒꯤ ꯔꯋꯥꯌꯠꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯅꯨꯡꯇꯤ ꯈꯨꯗꯤꯡꯒꯤ ꯑꯜꯂꯥꯍꯒꯤ ꯃꯥꯏꯀꯩꯗꯒꯤ ꯑꯥꯁꯃꯥꯟꯗꯒꯤ ꯐꯔꯤꯁꯇꯥ ꯀꯨꯝꯃꯛꯏ, ꯕꯟꯗꯥꯒꯤ ꯃꯅꯥꯛꯇ꯫ ꯅꯨꯡꯇꯤ ꯈꯨꯗꯤꯡꯒꯤ, ꯅꯨꯃꯤꯠ ꯑꯌꯨꯛ ꯈꯨꯗꯤꯡꯒꯤ ꯕꯟꯗꯥꯒꯤ ꯃꯅꯥꯛꯇ ꯐꯔꯤꯁꯇꯥ ꯑꯅꯤ ꯀꯨꯝꯂꯛꯏ꯫ ꯑꯗꯨꯒ ꯑꯁꯨꯝꯅ ꯍꯥꯏ ꯐꯔꯤꯁꯇꯥ ꯑꯅꯤ ꯑꯗꯨꯅ, ꯐꯔꯤꯁꯇꯥ ꯑꯅꯤ ꯑꯗꯨꯒꯤ ꯃꯅꯨꯡꯗꯒꯤ ꯐꯔꯤꯁꯇꯥ ꯑꯃꯅ ꯍꯥꯏ, "اللهم أعطه منفقا خلفا"꯫ ꯑꯦ ꯑꯜꯂꯥꯍ, ꯃꯍꯥꯛꯅ ꯅꯪꯒꯤ ꯃꯥꯏꯀꯩꯗ ꯁꯗꯀꯥ ꯈꯩꯔꯥꯠ ꯇꯧꯗꯨꯅ ꯄꯤꯊꯣꯛꯂꯤꯕ ꯑꯁꯦ, ꯃꯍꯥꯛꯅ ꯁꯤꯔꯕꯒꯤ ꯃꯇꯨꯡꯗ ꯑꯥꯈꯤꯔꯠꯇ ꯃꯍꯥꯛꯀꯤ ꯍꯤꯡꯅꯅꯕꯒꯤ ꯂꯝꯕꯤ ꯑꯣꯏꯅꯅꯕ, ꯑꯥꯈꯤꯔꯠꯇ ꯃꯥꯏ ꯄꯥꯛꯅꯕꯒꯤꯗꯃꯛ, ꯖꯟꯅꯠ ꯆꯪꯅꯕꯒꯤꯗꯃꯛ ꯃꯍꯥꯛꯅ ꯅꯪꯒꯤ ꯂꯝꯕꯤꯗ ꯈꯔꯆ ꯇꯧꯊꯣꯛꯂꯤꯕ, ꯄꯤꯊꯣꯛꯂꯤꯕ ꯑꯁꯦ, ꯍꯦ ꯑꯜꯂꯥꯍ, ꯅꯪꯅ ꯃꯍꯥꯛꯄꯨ ꯍꯦꯟꯅ ꯊꯣꯏꯅ ꯄꯤꯅꯕꯤꯌꯨ, ꯃꯔꯥꯡ ꯀꯥꯏꯍꯟꯕꯤꯌꯨ ꯍꯥꯏꯅ ꯐꯔꯤꯁꯇꯥ ꯑꯃꯅ ꯂꯥꯎꯏ, ꯄꯤꯊꯣꯛꯏꯕ ꯃꯤꯁꯤꯡ ꯑꯗꯨꯒꯤꯗꯃꯛꯇ꯫ ꯑꯌꯨꯛ ꯑꯉꯟꯕꯗ ꯑꯁꯃꯥꯟꯗꯒꯤ ꯀꯨꯝꯂꯛꯂꯒ ꯐꯔꯤꯁꯇꯥ ꯑꯃꯅ ꯑꯁꯨꯝꯅ ꯑꯃꯨꯛ ꯂꯥꯎꯏ, ꯑꯅꯤꯁꯨꯕ ꯐꯔꯤꯁꯇꯥ ꯑꯗꯨꯅ, "اللهم أعط ممسكا تلفا"꯫ ꯍꯦ ꯑꯜꯂꯥꯍ, ꯂꯩꯗꯤ ꯂꯩꯔꯒ, ꯏꯅꯥꯛꯇꯤ ꯈꯨꯜꯂꯒ, ꯃꯔꯥꯡꯗꯤ ꯀꯥꯏꯔꯒ, ꯋꯥꯠꯇ ꯄꯥꯗꯅ ꯂꯩꯔꯤꯕ ꯃꯤꯑꯣꯏ, ꯅꯪꯒꯤ ꯃꯥꯏꯀꯩꯗ, ꯅꯪꯒꯤ ꯂꯝꯕꯤꯗ ꯁꯗꯀꯥ ꯈꯩꯔꯥꯠ ꯇꯧꯒꯅꯤ ꯍꯥꯏꯕ ꯈꯪꯗ꯭ꯔꯤꯕ ꯑꯗꯨꯒꯨꯝꯕ ꯄꯨꯛꯆꯦꯜ ꯄꯤꯛꯂꯕ ꯕꯈꯤꯜꯁꯤꯡ ꯑꯗꯣ, ꯃꯈꯣꯏꯁꯤꯡ ꯑꯗꯨꯒꯤ ꯅꯪꯅ ꯃꯥꯡ ꯇꯥꯛꯍꯟꯕꯤꯌꯨ, ꯅꯪꯅ ꯃꯥꯡ ꯇꯥꯛꯍꯟꯕꯤꯌꯨ ꯍꯥꯏꯅ ꯑꯃꯅꯕꯨ ꯕꯗꯗꯨꯋꯥ ꯇꯧꯏ, ꯐꯔꯤꯁꯇꯥ ꯑꯃꯅꯕꯨ꯫ ꯑꯗꯣ ꯄꯨꯛꯆꯦꯜ ꯄꯤꯛꯂꯤꯕ, ꯄꯤꯊꯣꯛꯄ ꯉꯝꯃꯤꯕ, ꯑꯜꯂꯥꯍꯒꯤ ꯂꯝꯕꯦꯟꯗ ꯈꯥꯏꯗꯣꯛꯄꯁꯨ ꯉꯝꯃꯤꯕ, ꯃꯇꯦꯡ ꯄꯥꯡꯕꯁꯨ ꯉꯝꯃꯤꯕ ꯑꯗꯨꯒꯨꯝꯕ ꯃꯤꯑꯣꯏꯁꯤꯡ, ꯑꯔꯩꯕ ꯀꯥꯡꯕꯨꯅ ꯑꯜꯂꯥꯍꯒꯤ ꯂꯝꯕꯤꯗ ꯁꯗꯀꯥ ꯈꯩꯔꯥꯠ ꯇꯧꯗꯕ, ꯄꯤꯊꯣꯛꯇꯕ ꯑꯁꯦ, ꯃꯁꯤ ꯐꯔꯤꯁꯇꯥ ꯑꯗꯨꯅ ꯀꯨꯝꯃꯛꯂꯒ, "ꯑꯦ ꯑꯜꯂꯥꯍ, ꯃꯍꯥꯛꯄꯨ ꯃꯈꯨꯠ, ꯃꯍꯥꯛꯄꯨ ꯃꯉꯣꯟꯗ ꯄꯤꯔꯤꯕꯗꯣ ꯃꯌꯦꯡ ꯇꯥꯍꯟꯕꯤꯌꯨ, ꯃꯍꯥꯛꯄꯨ ꯍꯟꯊꯍꯟꯕꯤꯌꯨ, ꯃꯍꯥꯛꯄꯨ ꯃꯥꯡ ꯇꯥꯛꯍꯟꯕꯤꯌꯨ" ꯍꯥꯏꯅ ꯑꯁꯨꯝꯅ ꯑꯃꯨꯛꯀ ꯕꯗꯗꯨꯋꯥ ꯇꯧꯔꯤꯕꯅꯦꯕ꯫ ꯃꯔꯝ ꯑꯗꯨꯅ ꯑꯩꯈꯣꯏꯅ ꯃꯁꯤꯒꯤ ꯑꯩꯈꯣꯏꯅ ꯇꯧꯔꯤꯕ ꯁ꯭ꯔꯦꯅꯤ ꯑꯁꯤꯗꯤ ꯃꯤꯑꯣꯏ ꯑꯃꯈꯛꯅ ꯇꯧꯕ ꯁꯦꯔꯤꯅꯤ ꯅꯠꯇꯦ, ꯃꯤꯑꯣꯏ ꯃꯉꯥ ꯇꯔꯥꯈꯛꯅ ꯇꯧꯕ ꯁꯦꯔꯤꯅꯤ ꯅꯠꯇꯦ꯫ ꯄꯨꯔꯥ ꯃꯣꯍꯜꯂꯥꯗ ꯂꯩꯔꯤꯕ ꯃꯣꯍꯜꯂꯥꯗꯥꯔ ꯄꯨꯝꯅꯃꯛꯅ ꯑꯉꯝ ꯑꯉꯝꯕ ꯄꯨꯁꯤꯟꯅꯔꯛꯂꯒ ꯁꯦꯟꯈꯥꯏ ꯇꯧꯔꯦ ꯍꯥꯏꯔꯒ ꯇꯧꯕ ꯑꯗꯨꯒꯨꯝꯕ ꯑꯆꯧꯕ ꯁꯦꯔꯤꯅꯤ ꯑꯃꯅꯤ꯫ ꯍꯥꯏꯔꯤꯕ ꯑꯆꯧꯕ ꯁꯦꯔꯤꯅꯤ ꯑꯁꯦ ꯑꯩꯈꯣꯏꯅ ꯏꯁꯥ ꯏꯊꯟꯇꯅ ꯄꯔꯁꯣꯅꯦꯜꯂꯤ ꯑꯣꯏꯅ ꯑꯩꯈꯛꯅ ꯂꯨꯄꯥ 5000, 10 ꯄꯨꯊꯣꯛꯂꯒ ꯁꯦꯔꯤꯅꯤ ꯇꯧꯕ ꯉꯝꯕ ꯅꯠꯇꯦ꯫ ꯑꯩꯈꯣꯏꯅ, ꯑꯩꯅ 5000, 10 ꯄꯨꯊꯣꯛꯂꯒ ꯇꯧꯕꯗ ꯄꯥꯡꯒꯜ ꯂꯩꯇꯕ, ꯈꯨꯗꯣꯡꯆꯥꯗꯕꯗꯣ ꯃꯤꯌꯥꯝꯒꯤ ꯑꯣꯏꯅ ꯃꯤꯌꯥꯝꯅ ꯄꯨꯟꯁꯤꯜꯂꯒ ꯇꯧꯕ ꯁꯦꯔꯤꯅꯤ ꯑꯁꯤꯗ ꯈꯖꯤꯛꯇꯪ ꯍꯦꯟꯅ ꯊꯣꯏꯅ ꯁꯔꯨꯛ ꯌꯥꯍꯧꯕ ꯀꯥꯟꯗ ꯂꯣꯏꯅꯃꯛꯀꯤ, ꯂꯣꯏꯅꯃꯛꯇꯨ ꯆꯥꯃꯤꯟꯅꯒꯗꯧꯔꯤꯕꯅꯤ, ꯁꯦꯔꯤꯅꯤꯒꯤ ꯁꯋꯥꯕ ꯐꯪꯃꯤꯟꯅꯒꯗꯧꯔꯤꯕꯅꯤ꯫ ꯃꯔꯝ ꯑꯗꯨꯅ ꯑꯩꯅ ꯏꯄꯥꯒꯤ ꯏꯃꯥꯒꯤꯅꯤ, ꯂꯩꯈꯤꯗ꯭ꯔꯕ ꯏꯄꯥ ꯏꯃꯥꯗꯨꯒꯤꯅꯤ, ꯑꯩꯒꯤ ꯏꯆꯥꯗꯨꯒꯤꯅꯤ, ꯑꯩꯒꯤ ꯏꯆꯤꯜ ꯏꯅꯥꯎꯗꯨꯒꯤꯅꯤ ꯍꯥꯏꯗꯨꯅ 15000 ꯄꯨꯊꯣꯛꯂꯒ ꯃꯤꯌꯥꯝꯗ ꯕꯥꯔꯇꯣꯟ ꯍꯥꯏꯗꯨꯅ ꯃꯤꯕꯨ ꯄꯤꯖ ꯄꯤꯊꯛꯄ ꯁꯦꯔꯤꯅꯤ ꯇꯧꯕ ꯉꯝꯗꯕꯗꯨ ꯑꯜꯂꯥꯍꯅ ꯈꯨꯗꯣꯡꯆꯥꯕ ꯄꯤꯕꯤꯔꯤꯕꯅꯤ꯫ ꯃꯣꯍꯜꯂꯥꯒꯤ ꯑꯣꯏꯕ ꯑꯄꯨꯟꯕ ꯁꯦꯔꯤꯅꯤ ꯑꯁꯤꯗ ꯌꯥꯎꯍꯧꯔꯕꯗꯤ ꯑꯩꯒꯤ ꯅꯤꯌꯠ ꯑꯗꯨꯁꯨ ꯃꯄꯨꯡ ꯐꯥꯅ ꯑꯜꯂꯥꯍꯅ ꯊꯨꯡꯍꯜꯂꯅꯤ, ꯁꯋꯥꯕ ꯐꯪꯉꯒꯅꯤ꯫ ꯑꯩꯒꯤ ꯂꯩꯈꯤꯗ꯭ꯔꯕ ꯏꯄꯥ ꯏꯃꯥ, ꯑꯩꯒꯤ ꯂꯩꯈꯤꯗ꯭ꯔꯕ ꯏꯆꯤꯜ ꯏꯅꯥꯎ ꯑꯍꯜ ꯂꯃꯟ, ꯑꯩꯒꯤ ꯏꯆꯥ ꯏꯁꯨ ꯂꯩꯈꯤꯗ꯭ꯔꯕ ꯄꯨꯝꯅꯃꯛꯇꯨꯒꯤ ꯅꯤꯌꯠ ꯇꯧꯔꯦ ꯍꯥꯏꯔꯒ ꯃꯣꯍꯜꯂꯥꯒꯤ ꯑꯣꯏꯕ ꯑꯄꯨꯟꯕ ꯁꯦꯔꯤꯅꯤ ꯑꯁꯤꯗ ꯑꯉꯝꯕ ꯁꯔꯨꯛ ꯈꯔ ꯈꯔꯇꯪ ꯄꯤꯕꯤꯍꯧ, ꯍꯥꯞꯄꯤꯍꯧ, ꯑꯃꯁꯨꯡ ꯁꯗꯀꯥ ꯑꯁꯤꯗ ꯃꯄꯨꯡ ꯐꯥꯅ ꯅꯤꯌꯠ ꯁꯦꯡꯅ ꯑꯜꯂꯥꯍꯒꯤꯗꯃꯛꯇꯅꯤ ꯈꯜꯂꯒ ꯁꯣꯏꯗꯅ ꯄꯤꯊꯣꯛꯄꯤꯍꯧꯕ ꯇꯥꯔꯕꯗꯤ ꯑꯥꯈꯤꯔꯠꯀꯤ ꯑꯋꯥꯕꯁꯤꯡꯗꯒꯤ ꯑꯜꯂꯥꯍꯅ ꯑꯩꯈꯣꯏꯕꯨ ꯀꯟꯕꯤꯒꯅꯤ꯫ ꯃꯔꯝꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯗꯣꯛꯄꯤꯔꯝꯃꯤ, "الصدقة تدفع البلاء وتزيد العمر"꯫ ꯁꯗꯀꯥ ꯄꯤꯊꯣꯛꯑꯣ, ꯑꯋꯥ ꯑꯅꯥ ꯂꯥꯛꯀꯗꯕ ꯂꯩꯔꯕꯁꯨ ꯊꯩꯗꯣꯛꯄꯤꯒꯅꯤ꯫ ꯀꯔꯤꯒꯨꯝꯕ ꯑꯋꯥ ꯑꯅꯥ ꯇꯥꯗꯨꯅ ꯂꯩꯔꯝꯕ ꯇꯥꯔꯒꯁꯨ ꯑꯋꯥ ꯑꯅꯥ ꯑꯗꯨ ꯑꯜꯂꯥꯍꯅ ꯀꯥꯏꯊꯣꯛꯄꯤꯒꯅꯤ꯫ ꯇꯥꯗꯨꯅ ꯂꯩꯕ ꯑꯋꯥ ꯑꯅꯥ, ꯗꯣꯁꯥ ꯂꯥꯡꯐꯝ ꯇꯥꯗꯨꯅ ꯂꯩꯔꯝꯃꯁꯨ ꯁꯗꯀꯥꯅ ꯊꯩꯗꯣꯛꯍꯜꯂꯤ ꯍꯥꯏ, ꯀꯥꯏꯊꯣꯛꯄꯤ ꯍꯥꯏ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯑꯗꯨꯒ ꯁꯗꯀꯥ ꯇꯥꯗꯨꯅ ꯂꯩꯔꯕꯁꯨ ꯊꯩꯗꯣꯛꯏ, ꯇꯥꯔꯛꯀꯗꯕ ꯂꯩꯔꯕꯁꯨ ꯗꯣꯁꯥ ꯂꯥꯡꯐꯝ ꯑꯋꯥ ꯑꯅꯥ ꯑꯜꯂꯥꯍꯅ ꯊꯩꯗꯣꯛꯄꯤ ꯍꯥꯏ, ꯑꯜꯂꯥꯍꯅ ꯊꯩꯗꯣꯛꯄꯤ ꯍꯥꯏꯌꯦꯕ꯫ ꯃꯔꯝ ꯑꯗꯨꯅ ꯅꯍꯥꯛꯅ ꯀꯜꯂꯤꯉꯩꯗ, ꯅꯁꯥ ꯅꯎ ꯐꯔꯤꯉꯩꯗ, ꯄꯤꯕ ꯉꯝꯃꯤꯉꯩ, ꯄꯨꯊꯣꯛꯄ ꯉꯝꯃꯤꯉꯩ, ꯈꯩꯔꯥꯠ ꯇꯧꯕ ꯉꯝꯃꯤꯉꯩꯗ ꯁꯗꯀꯥ ꯈꯩꯔꯥꯠꯁꯦ ꯄꯤꯕꯤꯍꯧ, ꯄꯤꯊꯣꯛꯍꯧ꯫ أن تصدق وأنت صحيح, ꯅꯍꯥꯛꯅ ꯁꯍꯤ ꯑꯣꯏꯔꯤꯉꯩ, ꯁꯍꯤ ꯁꯂꯥꯃꯠ ꯑꯣꯏꯔꯤꯉꯩꯗꯅꯦ, ꯅꯁꯥ ꯅꯎ ꯐꯔꯤꯉꯩꯗ ꯁꯗꯀꯥ ꯇꯧꯍꯧꯋꯣ꯫ ꯅꯍꯥꯛꯅ ꯂꯥꯏꯔꯅꯤ ꯍꯥꯏꯅ ꯀꯤꯔꯤꯉꯩ ꯃꯇꯝꯗꯨꯗ ꯄꯤꯊꯣꯛꯍꯧꯋꯣ꯫ ꯂꯥꯏꯔꯅꯤ ꯍꯥꯏꯅ ꯀꯤꯔꯤꯉꯩ ꯃꯇꯝꯗꯨꯗ ꯄꯤꯊꯣꯛꯍꯧꯒꯗꯕꯅꯦꯕ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯅꯥꯒꯨꯝꯕ ꯃꯤꯑꯣꯏ ꯑꯃꯕꯨ, ꯃꯔꯥꯡ ꯀꯥꯏꯅ ꯆꯥꯕ ꯊꯛꯄ ꯐꯪꯗ꯭ꯔꯕ ꯃꯤꯑꯣꯏ ꯑꯃꯕꯨ, ꯃꯅꯤꯡ ꯊꯨꯡꯖꯗ꯭ꯔꯕ ꯃꯤꯑꯣꯏ ꯀꯅꯥꯒꯨꯝꯕ ꯑꯃꯕꯨ, ꯌꯦꯇꯤꯝ ꯑꯃꯕꯨ, ꯅꯨꯈ꯭ꯔꯥꯕꯤ ꯑꯃꯕꯨ, ꯐꯀꯤꯔ ꯑꯃꯕꯨ, ꯂꯥꯏꯔꯕ ꯑꯃꯕꯨ ꯀꯅꯥꯒꯨꯝꯕꯅ ꯑꯜꯂꯥꯍꯒꯤꯗꯃꯛꯇꯅꯤ ꯈꯜꯂꯒ ꯃꯍꯥꯛꯄꯨ ꯃꯕꯨꯛ ꯊꯟꯅ ꯄꯤꯖꯕ ꯇꯥꯔꯕꯗꯤ, ꯑꯜꯂꯥꯍ ꯇꯕꯥꯔꯛ ꯋ ꯇꯥꯂꯥꯅ ꯃꯍꯥꯛꯀ ꯖꯍꯟꯅꯝꯒꯒꯤ ꯗꯣꯖꯛꯀꯒꯤ ꯃꯔꯛꯇ ꯈꯟꯗꯛ ꯇꯔꯦꯠ ꯂꯥꯞꯅꯍꯟꯒꯅꯤ ꯍꯥꯏꯅ ꯍꯥꯏꯕꯤꯔꯤ ꯍꯗꯤꯁꯇ꯫ ꯃꯔꯝ ꯑꯗꯨꯅ ꯃꯤꯕꯨ ꯃꯕꯨꯛ ꯊꯟꯅ ꯄꯤꯖꯕ ꯍꯥꯏꯕꯁꯦ ꯁꯋꯥꯕꯇꯒꯤ ꯈꯥꯂꯤ ꯅꯠꯇꯦ, ꯃꯄꯨꯡ ꯐꯥꯔꯕ ꯃꯍꯩ ꯁꯋꯥꯕ, ꯑꯜꯂꯥꯍꯅ ꯌꯥꯕꯤꯔꯕ ꯅꯦꯀꯤ ꯁꯋꯥꯕ, ꯁꯗꯀꯥ ꯑꯗꯨ ꯑꯣꯏꯒꯗꯧꯔꯤꯕꯅꯤ, ꯑꯃꯁꯨꯡ ꯃꯄꯨꯡ ꯐꯥꯔꯕ ꯅꯦꯀꯤ ꯁꯋꯥꯕ ꯑꯜꯂꯥꯍꯅ ꯑꯩꯈꯣꯏꯉꯣꯟꯗ ꯄꯤꯅꯕꯤꯒꯗꯧꯔꯤꯕꯅꯤ꯫ ꯀꯅꯥꯒꯨꯝꯕ ꯑꯃꯕꯨ ꯃꯕꯨꯛ ꯊꯟꯅ ꯄꯤꯖꯔꯕꯗꯤ ꯀꯔꯤ ꯍꯥꯏꯕ? ꯑꯜꯂꯥꯍꯅ ꯃꯍꯥꯛꯀ ꯗꯣꯖꯛꯀꯒꯤ ꯃꯔꯛꯇ ꯈꯟꯗꯛ ꯇꯔꯦꯠ ꯂꯥꯞꯅꯍꯟꯒꯅꯤ ꯍꯥꯏꯕ꯫ ꯈꯟꯗꯛ ꯑꯃꯒꯤ ꯑꯁꯥꯡꯕꯁꯤ ꯆꯍꯤ 700ꯀꯤ ꯑꯁꯥꯡꯕ ꯑꯄꯥꯛꯄ ꯑꯣꯏꯒꯅꯤ ꯍꯥꯏꯔꯤ꯫ ꯃꯔꯝ ꯑꯗꯨꯅ ꯑꯩꯈꯣꯏ ꯈꯨꯗꯤꯡꯃꯛꯅ ꯑꯁꯤꯒꯨꯝꯂꯕ ꯃꯣꯍꯜꯂꯥꯒꯤ ꯁꯤꯔꯅꯤ ꯑꯁꯤꯗꯅꯦ, ꯑꯩꯒꯤ ꯁꯦꯟꯈꯥꯏ ꯂꯨꯄꯥ 200 ꯑꯗꯨꯗꯒꯤ ꯍꯦꯟꯅ ꯊꯣꯏꯅ 50ꯇꯪ 100ꯇꯪ ꯍꯥꯞꯇꯣꯛꯑꯒ, ꯍꯥꯞꯀꯠꯂꯒ, "ꯁꯤꯅ ꯏꯄꯥꯒꯤꯅꯤ, ꯁꯤꯅ ꯏꯃꯥꯒꯤꯅꯤ" ꯍꯥꯏꯗꯨꯅ ꯑꯍꯦꯟꯕ ꯈꯔ ꯄꯤꯕꯗ ꯑꯜꯂꯥꯍꯅ ꯃꯌꯦꯡ ꯇꯥꯍꯜꯂꯣꯏ, ꯑꯜꯂꯥꯍꯅ ꯁꯨꯛꯃꯥꯡ ꯃꯥꯡꯍꯜꯂꯣꯏ꯫ ꯍꯗꯤꯁꯇ ꯂꯥꯛꯏ, عن علي رضي الله عنه أنه قال: قال رسول الله صلى الله عليه وسلم: بادروا بالصدقة فإن البلاء لا يتخطاها صدقة. ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯁꯗꯀꯥ ꯖꯥꯔꯤꯌꯥ, ꯁꯗꯀꯥ ꯈꯩꯔꯥꯠ ꯑꯁꯦ ꯌꯥꯝꯅ ꯊꯨꯅ ꯄꯤꯍꯧ, ꯇꯞꯊꯒꯅꯣꯕ꯫ ꯁꯗꯀꯥ ꯑꯁꯤ ꯌꯥꯝꯅ ꯊꯨꯅ ꯄꯤꯌꯨ, ꯇꯞꯊꯒꯅꯨ꯫ ꯃꯔꯝꯗꯤ ꯕꯂꯥ ꯃꯨꯁꯤꯕꯠ ꯑꯁꯤ, ꯕꯂꯥ ꯃꯨꯁꯤꯕꯠ ꯂꯥꯛꯄꯁꯤ ꯁꯗꯀꯥꯕꯨ ꯊꯨꯒꯥꯏꯕ ꯉꯝꯗꯦ ꯃꯥꯅ꯫ ꯁꯗꯀꯥꯕꯨ ꯇꯣꯔꯤꯕ ꯉꯝꯗꯦꯕ ꯃꯍꯥꯛꯅ꯫ ꯁꯗꯀꯥ ꯑꯁꯤꯅ ꯕꯂꯥ ꯃꯨꯁꯤꯕꯠꯄꯨ ꯊꯨꯒꯥꯏꯕꯗꯤ ꯉꯝꯃꯤ, ꯕꯂꯥ ꯃꯨꯁꯤꯕꯠꯄꯨ ꯊꯩꯗꯣꯛꯍꯟꯕꯗꯤ ꯉꯝꯃꯤ, ꯁꯗꯀꯥ ꯖꯥꯔꯤꯌꯥ ꯄꯤꯕꯁꯤꯅ꯫ ꯑꯗꯨꯒ ꯕꯂꯥ ꯃꯨꯁꯤꯕꯠꯅ ꯁꯗꯀꯥꯕꯨ ꯃꯥꯡꯍꯟꯕ, ꯁꯗꯀꯥꯕꯨ ꯊꯨꯒꯥꯏ ꯌꯩꯈꯥꯏꯕꯗꯤ ꯉꯝꯃꯣꯏꯌꯦ꯫ ꯃꯔꯝ ꯑꯗꯨꯅ ꯅꯈꯣꯏ ꯁꯗꯀꯥ ꯈꯩꯔꯥꯠ ꯑꯁꯦ, ꯁꯗꯀꯥ ꯖꯥꯔꯤꯌꯥꯁꯦ ꯌꯥꯝꯅ ꯊꯨꯅ ꯄꯤꯊꯣꯛꯎ, ꯇꯞꯊꯒꯅꯨ꯫ ꯑꯜꯂꯥꯍꯒꯤ ꯃꯥꯏꯀꯩꯗ ꯁꯗꯀꯥ ꯖꯥꯔꯤꯌꯥ ꯌꯥꯝꯅ ꯊꯨꯅ ꯄꯤꯊꯣꯛꯎ ꯍꯥꯏꯕꯁꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯂꯕꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯄꯨ ꯁꯗꯀꯥ ꯖꯥꯔꯤꯌꯥ ꯑꯁꯤ ꯍꯦꯟꯅ ꯊꯣꯏꯅ ꯄꯤꯕ ꯉꯝꯕꯒꯤ ꯑꯜꯂꯥꯍꯅ ꯑꯩꯈꯣꯏꯉꯣꯟꯗ ꯄꯥꯡꯒꯜ ꯄꯤꯅꯕꯤꯕ ꯑꯣꯏꯁꯅꯨ꯫ ꯏꯟꯁꯥꯟ ꯃꯤꯑꯣꯏꯕ ꯍꯥꯏꯕꯁꯦ ꯍꯤꯡꯗꯨꯅ ꯑꯗꯨꯝ ꯂꯩꯒꯗꯕ ꯅꯠꯇꯦ꯫ ꯑꯜꯂꯥꯍꯒꯤ ꯃꯥꯏꯀꯩꯗ ꯍꯜꯂꯗꯕꯅꯤ, ꯑꯜꯂꯥꯍꯒꯤ ꯃꯥꯏꯀꯩꯗ ꯆꯠꯂꯗꯕꯅꯤ꯫ ꯑꯃꯝꯕ ꯀꯕꯔꯒꯤ ꯃꯅꯨꯡꯗ ꯅꯣꯡꯃꯗꯤ ꯍꯤꯞꯄꯨꯔꯗꯕꯅꯤ꯫ ꯃꯇꯝ ꯑꯗꯨꯗ ꯑꯜꯂꯥꯍꯒꯤ ꯂꯝꯕꯦꯟꯗ ꯑꯩꯅ ꯁꯗꯀꯥ ꯈꯩꯔꯥꯠ ꯄꯤꯍꯧꯗꯕ, ꯂꯩꯅ ꯂꯩꯅ ꯄꯤꯍꯧꯗꯕ, ꯄꯤꯕ ꯉꯝꯅ ꯉꯝꯅ ꯑꯜꯂꯥꯍꯒꯤ ꯃꯥꯏꯀꯩꯗ ꯈꯥꯏꯗꯣꯛꯍꯧꯗꯕ ꯃꯤꯑꯣꯏꯁꯤꯡ ꯑꯗꯨ ꯍꯌꯦꯡ ꯀꯌꯥꯃꯠꯀꯤ ꯅꯨꯃꯤꯠꯇ, "ꯑꯣꯍ, ꯑꯜꯂꯥꯍ, ꯑꯩꯕꯨ ꯑꯃꯨꯛꯇꯗꯤ ꯍꯤꯡꯒꯠꯍꯟꯕꯤꯌꯨ, ꯍꯟꯗꯛꯇꯤ ꯑꯩ ꯁꯗꯀꯥ ꯖꯥꯔꯤꯌꯥ, ꯁꯗꯀꯥ ꯂꯤꯂꯥ ꯇꯧꯔꯛꯑꯒꯦ, ꯁꯗꯀꯥ ꯄꯤꯔꯛꯑꯒꯦ, ꯈꯩꯔꯥꯠ ꯇꯧꯔꯛꯑꯒꯦ, ꯑꯩꯗꯤ ꯑꯗꯨꯒ ꯂꯥꯛꯑꯒꯦ" ꯍꯥꯏꯗꯨꯅ ꯑꯜꯂꯥꯍꯒꯤ ꯃꯥꯏꯀꯩꯗ ꯍꯪꯒꯠꯂꯒ ꯗꯔꯈ꯭ꯋꯥꯁ ꯇꯧꯔꯨꯕ ꯃꯇꯝꯗ ꯑꯜꯂꯥꯍꯅ ꯑꯌꯥꯕ ꯄꯤꯔꯛꯑꯣꯏꯌꯦꯕ, ꯍꯤꯡꯉꯤꯉꯩꯗ ꯄꯤꯍꯧꯕ ꯅꯠꯇꯅ꯫ ꯃꯔꯝ ꯑꯗꯨꯅ ꯑꯆꯥꯛꯄ ꯗꯣꯖꯛꯀꯤ ꯃꯩꯒꯤ ꯃꯩꯔꯤ ꯐꯥꯎꯕ ꯁꯗꯀꯥ ꯖꯥꯔꯤꯌꯥ ꯄꯤꯕ ꯃꯇꯝꯗ ꯗꯛ ꯂꯥꯎꯅ ꯃꯩꯔꯤ ꯑꯗꯨ ꯅꯦꯝꯊꯍꯜꯂꯤꯕꯅꯤ, ꯗꯣꯖꯛꯀꯤ ꯃꯩꯆꯥꯛ ꯃꯩꯈꯨ ꯑꯗꯨ ꯃꯨꯊꯠꯂꯤꯕꯅꯤꯅꯦ ꯁꯗꯀꯥ ꯍꯥꯏꯕꯁꯤ꯫ ꯁꯗꯀꯥ ꯍꯥꯏꯕꯁꯤ ꯑꯗꯨꯛꯀꯤ ꯃꯇꯤꯛ ꯐꯈ꯭ꯔꯕ ꯑꯗꯨꯒꯨꯝꯕ ꯄꯣꯠꯁꯛ ꯑꯃꯈꯛꯇꯪꯅꯤ꯫ ꯍꯥꯏꯔꯤꯕ ꯁꯗꯀꯥ ꯑꯁꯤꯅ ꯗꯣꯖꯛꯀꯤ ꯃꯩꯒꯤ ꯃꯩꯔꯤꯕꯨ ꯅꯦꯝꯊꯍꯟꯕ ꯉꯝꯂꯤꯕꯅꯤ꯫ ꯀꯕꯔꯒꯤ ꯃꯅꯨꯡꯗ, ꯀꯕꯔꯒꯤ ꯐꯤꯠꯅꯥꯗ ꯂꯥꯟꯊꯦꯡꯅꯗꯨꯅ ꯂꯩꯔꯤꯕ ꯑꯩꯒꯤ ꯃꯌꯠ ꯃꯌꯥꯝꯁꯤꯡ ꯑꯗꯨꯒꯤ ꯃꯊꯛꯇ ꯅꯦꯠ ꯇꯧꯔꯒ ꯄꯤꯕ ꯇꯥꯔꯕꯗꯤ, ꯃꯈꯣꯏꯒꯤ ꯃꯊꯛꯇ ꯑꯜꯂꯥꯍꯅ ꯎꯍꯜꯂꯤ, ꯈꯪꯍꯜꯂꯤ, ꯌꯧꯍꯜꯂꯤ ꯑꯁꯤꯕꯁꯤꯡ ꯑꯗꯨꯗ, "ꯃꯁꯤ ꯅꯍꯥꯛꯀꯤ ꯅꯆꯥꯅ ꯄꯤꯔꯛꯄ ꯁꯗꯀꯥ ꯑꯗꯨꯒꯤ ꯖꯔꯤꯌꯥꯗꯒꯤꯅꯤ, ꯅꯍꯥꯛꯀꯤ ꯀꯕꯔꯒꯤ ꯑꯖꯥꯕ ꯀꯥꯏꯊꯣꯛꯂꯤꯕꯁꯤ, ꯅꯪꯒꯤ ꯅꯨꯄꯤꯅ ꯇꯧꯔꯛꯄ ꯁꯗꯀꯥ ꯑꯗꯨꯗꯒꯤꯅꯤ, ꯅꯪꯒꯤ ꯅꯄꯥꯅ ꯄꯤꯔꯛꯄ ꯁꯗꯀꯥ ꯑꯗꯨꯗꯒꯤꯅꯤ, ꯅꯪꯒꯤ ꯅꯃꯥꯅ ꯊꯥꯔꯛꯄ ꯁꯋꯥꯕꯀꯤ ꯈꯨꯗꯣꯜꯁꯤꯡ ꯑꯗꯨꯅꯤ" ꯍꯥꯏꯗꯨꯅ ꯃꯌꯠ ꯑꯗꯨꯗ ꯑꯜꯂꯥꯍꯅ ꯈꯪꯍꯜꯂꯤ ꯍꯥꯏꯕ ꯍꯗꯤꯁ ꯐꯥꯎꯕ ꯂꯥꯛꯏꯕꯅꯤ꯫ ꯖꯩꯐ ꯑꯣꯏꯕ ꯍꯗꯤꯁꯁꯤꯡꯗ꯫ ꯃꯔꯝ ꯑꯗꯨꯅ ꯑꯩꯈꯣꯏ ꯈꯨꯗꯤꯡꯃꯛꯅ ꯃꯧꯠꯀꯤ ꯃꯃꯥꯡꯗ ꯁꯗꯀꯥ ꯈꯩꯔꯥꯠ ꯇꯧꯍꯧꯒꯗꯕꯅꯤ꯫ ꯍꯗꯤꯁꯇ ꯂꯥꯛꯏ, "إذا مات الإنسان انقطع عنه عمله إلا من ثلاثة، إلا من صدقة جارية أو علم ينتفع به أو ولد صالح يدعو له"꯫ ꯍꯥꯏꯔꯤꯕ ꯍꯗꯤꯁꯁꯤꯡ ꯑꯁꯤ ꯁꯍꯤ ꯍꯗꯤꯁ ꯉꯥꯛꯇꯅꯤ꯫ ꯍꯦꯛ ꯏꯟꯁꯥꯟ ꯃꯤꯑꯣꯏꯕꯅ ꯁꯤꯔꯕꯒꯤ ꯃꯇꯨꯡꯗ ꯃꯍꯥꯛ ꯑꯃꯜ ꯑꯃꯐꯥꯎ ꯇꯧꯕ ꯌꯥꯗ꯭ꯔꯦ꯫ ꯏꯟꯁꯥꯟ ꯃꯤꯑꯣꯏꯕꯅ ꯍꯦꯛ ꯁꯤꯔꯕꯒꯤ ꯃꯇꯨꯡꯗ ꯃꯍꯥꯛ ꯑꯃꯜ ꯑꯃꯐꯥꯎꯕ ꯇꯧꯕ ꯌꯥꯗ꯭ꯔꯦ꯫ ꯃꯍꯥꯛꯀꯤ ꯑꯃꯜ ꯑꯜꯂꯥꯍꯅ ꯊꯤꯡꯖꯤꯟꯈ꯭ꯔꯦ꯫ ꯑꯃꯜꯒꯤ ꯊꯣꯡ ꯂꯣꯟꯈ꯭ꯔꯦ ꯑꯜꯂꯥꯍꯅ꯫ ꯍꯤꯡꯂꯤꯉꯩ ꯃꯇꯝꯗꯗꯤ ꯃꯤꯑꯣꯏꯕꯒꯤ ꯑꯃꯜꯒꯤ ꯊꯣꯡ ꯑꯜꯂꯥꯍꯅ ꯍꯥꯡꯗꯣꯛꯏ ꯑꯥꯁꯃꯥꯟꯗ, ꯑꯃꯅ ꯆꯤꯟꯖꯥꯛꯀꯤ ꯔꯤꯖꯛꯀꯤ ꯊꯣꯡ ꯍꯥꯡꯗꯣꯛꯏ꯫ ꯃꯍꯥꯛꯅ ꯍꯦꯛ ꯁꯤꯈ꯭ꯔꯕꯒꯤ ꯃꯇꯨꯡꯗꯗꯤ ꯃꯍꯥꯛꯀꯤ ꯆꯤꯟꯖꯥꯛꯀꯤ ꯊꯣꯡꯁꯨ ꯑꯜꯂꯥꯍꯅ ꯑꯥꯁꯃꯥꯟꯒꯤ ꯊꯣꯡ ꯊꯤꯡꯖꯤꯟꯈ꯭ꯔꯦ꯫ ꯑꯃꯜꯒꯤ ꯊꯣꯡꯁꯨ ꯑꯜꯂꯥꯍꯅ ꯑꯥꯁꯃꯥꯟꯒꯤ ꯊꯤꯡꯖꯤꯟꯈ꯭ꯔꯦ ꯁꯤꯈ꯭ꯔꯕꯒꯤ ꯃꯇꯨꯡꯗ꯫ ꯃꯔꯝ ꯑꯗꯨꯅ ꯑꯃꯜꯒꯤ ꯊꯣꯡꯁꯨ ꯊꯤꯡꯖꯤꯟꯈ꯭ꯔꯕ, ꯔꯤꯖꯛꯀꯤ ꯆꯤꯟꯖꯥꯛꯀꯤ ꯊꯣꯡꯁꯨ ꯊꯤꯡꯖꯤꯟꯈ꯭ꯔꯕ ꯃꯇꯨꯡꯗꯨꯗ ꯃꯍꯥꯛ ꯎꯄꯥꯏ ꯂꯩꯇ꯭ꯔꯕ, ꯃꯍꯥꯛꯀꯤꯗꯃꯛꯇ ꯅꯦꯀꯤ ꯁꯋꯥꯕ ꯇꯥꯟꯕ ꯉꯝꯗ꯭ꯔꯕ, ꯃꯁꯥꯅ ꯃꯁꯥꯒꯤ ꯅꯦꯀꯤ ꯁꯋꯥꯕ ꯇꯥꯟꯕ ꯉꯝꯗ꯭ꯔꯕ ꯃꯇꯝ ꯑꯗꯨꯗ ꯃꯍꯥꯛꯅ ꯍꯌꯦꯡ ꯁꯤꯔꯒ ꯀꯥꯟꯅꯔꯛꯀꯗꯕ ꯑꯃꯜ ꯍꯥꯏꯔꯒꯗꯤ ꯑꯃꯜ ꯑꯍꯨꯝ ꯈꯛꯇꯪ ꯂꯩ꯫ ꯍꯥꯏꯔꯤꯕ ꯑꯃꯜ ꯑꯗꯨꯗꯤ ꯀꯔꯤꯅꯣ ꯍꯥꯏꯕ ꯃꯇꯝꯗ, ꯑꯍꯥꯟꯕꯗ ꯁꯗꯀꯥꯏ ꯖꯥꯔꯤꯌꯥ, ꯑꯜꯂꯥꯍꯒꯤ ꯃꯥꯏꯀꯩꯗ, ꯑꯜꯂꯥꯍꯒꯤ ꯂꯝꯕꯤꯗ ꯁꯗꯀꯥ ꯈꯩꯔꯥꯠ ꯄꯤꯍꯧꯕ ꯑꯁꯤꯅꯦꯕ꯫ ꯑꯜꯂꯥꯍꯒꯤ ꯃꯥꯏꯀꯩꯗ ꯁꯗꯀꯥ ꯈꯩꯔꯥꯠ ꯄꯤꯍꯧꯕ ꯑꯁꯤꯅꯤ ꯃꯍꯥꯛꯀꯤꯗꯃꯛꯇ ꯍꯌꯦꯡ ꯎꯄꯥꯏ ꯂꯩꯇ꯭ꯔꯕ ꯃꯇꯝꯗ, ꯅꯦꯀꯤ ꯁꯋꯥꯕ ꯇꯥꯟꯕ ꯉꯝꯗ꯭ꯔꯕ ꯃꯇꯝ ꯑꯗꯨꯗ, ꯑꯃꯜꯒꯤ ꯊꯣꯡ ꯊꯤꯡꯈ꯭ꯔꯕ, ꯆꯤꯟꯖꯥꯛ ꯔꯤꯖꯛꯀꯤ ꯊꯣꯡ ꯊꯤꯡꯈ꯭ꯔꯕ ꯃꯇꯝꯗꯨꯗ, ꯃꯍꯥꯛꯄꯨ ꯀꯕꯔꯒꯤ ꯑꯋꯥꯕꯗꯒꯤ, ꯑꯥꯈꯤꯔꯠꯀꯤ ꯑꯀꯟ ꯑꯀꯟꯕ ꯑꯔꯨꯕ ꯃꯟꯖꯤꯜꯁꯤꯡ ꯑꯗꯨꯗꯒꯤ ꯀꯟꯕꯤꯅꯅꯕꯒꯤꯗꯃꯛꯇ ꯑꯜꯂꯥꯍꯒꯤ ꯅꯕꯤꯅ ꯍꯥꯏꯗꯣꯛꯄꯤꯔꯝꯃꯤ, ꯁꯗꯀꯥ ꯖꯥꯔꯤꯌꯥ ꯑꯁꯤꯅ ꯁꯣꯏꯗꯅ ꯃꯍꯥꯛꯀꯤꯗꯃꯛꯇ ꯀꯥꯟꯅꯕ ꯁꯣꯏꯗꯅ ꯐꯪꯍꯟꯒꯅꯤ ꯁꯤꯔꯕꯒꯤ ꯃꯇꯨꯡꯗ ꯀꯕꯔꯗ꯫ ꯃꯍꯥꯛꯅ ꯄꯤꯔꯝꯕ ꯁꯗꯀꯥ, ꯃꯍꯥꯛꯅ ꯇꯧꯔꯝꯕ ꯈꯩꯔꯥꯠ ꯃꯌꯥꯝꯁꯤꯡ ꯑꯗꯨ, ꯃꯗꯨ ꯃꯥꯒꯤꯗꯃꯛꯇ ꯂꯦꯞꯇꯅ ꯍꯌꯦꯡ ꯁꯋꯥꯕ ꯐꯪꯉꯛꯀꯅꯤ, ꯁꯋꯥꯕ ꯂꯥꯛꯀꯅꯤ ꯍꯥꯏꯅ꯫ ꯁꯋꯥꯕ ꯁꯣꯏꯗꯅ ꯂꯥꯛꯀꯅꯤ꯫ ꯃꯁꯖꯤꯗ ꯁꯥꯕꯗ ꯃꯇꯦꯡ ꯄꯥꯡꯉꯝꯕ, ꯃꯁꯖꯤꯗꯀꯤ ꯐꯛ ꯂꯩꯔꯝꯕ, ꯀꯨꯔꯥꯟ ꯂꯩꯔꯒ ꯄꯤꯔꯝꯕ, ꯄꯨꯈ꯭ꯔꯤ ꯇꯧꯔꯝꯕ, ꯈꯣꯡꯕꯥꯟ ꯇꯧꯔꯝꯕ, ꯁꯣꯔꯣꯛ ꯁꯦꯝꯃꯝꯕ, ꯃꯤꯑꯣꯏꯕꯅ ꯀꯣꯟꯅꯊꯪꯗ ꯀꯥꯟꯅꯍꯧꯒꯗꯕ, ꯁꯤꯖꯤꯟꯅꯍꯧꯒꯗꯕ, ꯀꯥꯟꯅꯍꯧꯒꯗꯕ, ꯑꯩꯅ ꯁꯤꯈ꯭ꯔꯕꯒꯤ ꯃꯇꯨꯡꯗ ꯃꯈꯣꯏꯅ ꯑꯗꯨꯝ ꯁꯤꯖꯤꯟꯅꯗꯨꯅ ꯂꯩꯍꯧꯒꯗꯕ ꯑꯗꯨꯒꯨꯝꯕ ꯁꯗꯀꯥ ꯖꯥꯔꯤꯌꯥꯁꯤꯡ ꯑꯗꯨ ꯃꯤꯅ ꯍꯦꯛ ꯁꯤꯖꯤꯟꯅꯔꯤ ꯐꯥꯎꯕ ꯑꯗꯨꯒꯤꯁꯤꯡꯗꯨ ꯑꯩꯅ ꯁꯤꯈ꯭ꯔ ꯃꯇꯨꯡꯗ ꯑꯗꯨꯝ ꯂꯦꯞꯇꯅ ꯑꯩꯉꯣꯟꯗ ꯂꯥꯛꯀꯅꯤ꯫ ꯑꯃꯜ ꯁꯨꯞꯇꯧ ꯇꯧꯗꯅ ꯑꯃꯜꯒꯤ ꯁꯋꯥꯕ ꯂꯥꯛꯀꯅꯦꯕ꯫ ꯃꯤꯅ ꯇꯧꯍꯧꯕꯁꯤꯡꯗꯨꯒꯤ ꯁꯋꯥꯕꯇꯨ ꯑꯩꯉꯣꯟꯗ ꯑꯗꯨꯝ ꯂꯥꯛꯀꯅꯤ꯫ ꯑꯅꯤꯁꯨꯕꯅ ꯏꯜꯃ ꯇꯝꯃꯝꯕ, ꯏꯜꯃ ꯗꯤꯟ ꯇꯝꯃꯝꯕ, ꯇꯝꯕꯤꯔꯝꯕ, ꯇꯥꯛꯄꯤꯔꯝꯕ, ꯈꯪꯍꯟꯕꯤꯔꯝꯕ, ꯍꯩꯍꯟꯕꯤꯔꯝꯕ꯫ ꯑꯩꯅ ꯇꯥꯛꯄꯤꯔꯝꯕ ꯏꯜꯃ ꯗꯤꯟ ꯑꯗꯨꯒꯤ ꯃꯔꯝꯗꯒꯤ ꯃꯍꯥꯛꯅ ꯍꯌꯦꯡ ꯍꯩꯍꯧꯔꯒ, ꯈꯪꯍꯧꯔꯒ ꯑꯐꯕ ꯑꯃꯜ ꯇꯧꯔꯛꯂꯕꯗꯤ, ꯑꯐꯕ ꯑꯃꯜ ꯇꯧꯔꯛꯄ ꯇꯥꯔꯕꯗꯤ, ꯑꯩꯅ ꯁꯤꯈ꯭ꯔꯕꯒꯤ ꯃꯇꯨꯡꯗ ꯃꯍꯥꯛꯅ ꯇꯧꯍꯧꯔꯤꯕ ꯑꯐꯕ ꯑꯃꯜ ꯑꯗꯣ, ꯃꯍꯥꯛꯅ ꯁꯟꯗꯣꯛꯂꯝꯃꯤꯕ ꯑꯐꯕ ꯏꯜꯃ ꯑꯗꯣ, ꯑꯗꯨꯒꯤ ꯃꯔꯝꯗꯒꯤ ꯑꯩꯉꯣꯟꯗ ꯍꯌꯦꯡ ꯀꯌꯥꯃꯠꯀꯤ ꯅꯨꯃꯤꯠꯇ ꯑꯗꯨꯝ ꯂꯥꯛꯀꯅꯤ ꯁꯋꯥꯕ, ꯑꯥꯈꯤꯔꯠꯇ ꯂꯦꯞꯇꯅ ꯁꯋꯥꯕ ꯐꯪꯂꯛꯀꯅꯤ꯫ ꯑꯅꯤꯁꯨꯕꯅ ꯑꯐꯕ ꯑꯧꯂꯥꯗ ꯁꯦꯝꯕꯤꯔꯝꯕ, ꯁꯥꯕꯤꯔꯝꯕ꯫ ꯃꯔꯝ ꯑꯗꯨꯅ ꯑꯩꯈꯣꯏꯒꯤ ꯏꯆꯥꯁꯤꯡꯕꯨ, ꯑꯩꯈꯣꯏꯒꯤ ꯑꯉꯥꯡꯁꯤꯡꯕꯨ, ꯑꯩꯈꯣꯏꯒꯤ ꯑꯧꯂꯥꯗꯁꯤꯡꯕꯨ ꯗꯤꯟ ꯃꯁꯛ ꯈꯪꯍꯟꯕꯤꯔꯝꯃꯨ, ꯅꯃꯥꯖ ꯁꯣꯟꯕ ꯍꯩꯍꯟꯕꯤꯔꯝꯃꯨ, ꯗꯤꯟꯒꯤ ꯃꯔꯨꯑꯣꯏꯕ ꯃꯁꯂꯥꯁꯤꯡ, ꯑꯃꯜ, ꯀꯔꯝꯕ ꯑꯃꯜꯅ ꯈ꯭ꯋꯥꯏꯗꯒꯤ ꯍꯦꯟꯅ ꯐꯩ, ꯑꯃꯜ ꯇꯧꯕ ꯍꯩꯍꯟꯕꯤꯔꯝꯃꯨ, ꯇꯥꯛꯄꯤꯔꯝꯃꯨ, ꯔꯣꯖꯥꯒꯤ, ꯖꯀꯥꯠꯀꯤ, ꯍꯖꯒꯤ ꯃꯁꯂꯥ ꯈꯪꯍꯟꯕꯤꯔꯝꯃꯨ, ꯍꯩꯍꯟꯕꯤꯔꯝꯃꯨ, ꯁꯗꯀꯥ ꯈꯩꯔꯥꯠ ꯇꯧꯕꯒꯤ ꯀꯥꯟꯅꯕ ꯈꯪꯍꯟꯕꯤꯔꯝꯃꯨ꯫ ꯑꯜꯂꯥꯍꯅ ꯌꯥꯕꯅ ꯀꯔꯤꯅꯣ, ꯑꯜꯂꯥꯍꯅ ꯌꯥꯗꯕ ꯊꯕꯛꯁꯤꯡꯗꯒꯤ ꯀꯃꯥꯏꯅ ꯃꯥꯏ ꯂꯩꯊꯣꯛꯀꯅꯤ, ꯑꯜꯂꯥꯍꯅ ꯌꯥꯕ ꯊꯕꯛꯅ ꯀꯔꯤ ꯀꯔꯤꯅꯣ ꯈꯪꯍꯟꯕꯤꯔꯝꯃꯨ꯫ ꯑꯐꯕꯁꯤꯡꯗꯨ ꯇꯥꯛꯄꯤꯔꯝꯃꯨ, ꯇꯝꯕꯤꯔꯝꯃꯨ꯫ ꯑꯗꯨ ꯑꯣꯏꯕ ꯇꯥꯔꯕꯗꯤ ꯑꯐꯕ ꯑꯧꯂꯥꯗ ꯍꯥꯏꯗꯨ ꯑꯣꯏꯔꯒꯅꯤ꯫ ꯑꯐꯕ ꯑꯧꯂꯥꯗ ꯊꯝꯕꯤꯔꯝꯂꯕꯗꯤ ꯃꯄꯥ ꯃꯃꯥ ꯑꯗꯨꯅ ꯁꯤꯈ꯭ꯔꯕꯒꯤ ꯃꯇꯨꯡꯗ ꯏꯄꯥꯒꯤꯅꯤ, ꯏꯃꯥꯒꯤꯅꯤ ꯍꯥꯏꯗꯨꯅ ꯑꯐ ꯑꯐꯕ ꯑꯃꯜꯁꯤꯡ ꯇꯧꯔꯛꯇꯨꯅ, ꯑꯐ ꯑꯐꯕ ꯁꯋꯥꯕꯀꯤ ꯈꯨꯗꯣꯜ ꯊꯥꯕꯤꯔꯛꯇꯨꯅ, ꯑꯐ ꯑꯐꯕ ꯁꯗꯀꯥ ꯈꯩꯔꯥꯠ ꯇꯧꯔꯛꯇꯨꯅ ꯃꯄꯥ ꯃꯃꯥꯒꯤꯗꯃꯛꯇ ꯍꯌꯦꯡ ꯀꯥꯟꯅꯕ ꯑꯣꯏꯒꯅꯤ꯫ ꯀꯅꯥ ꯑꯃꯅ ꯃꯇꯦꯡ ꯄꯥꯡꯕꯤꯅꯕ ꯂꯩꯔꯔꯣꯏꯗꯕ, ꯃꯁꯥꯒꯤ ꯑꯃꯜ ꯈꯛꯅ ꯂꯥꯟꯊꯦꯡꯅꯔꯨꯒꯗꯧꯔꯤꯕ, ꯎꯄꯥꯏ ꯂꯩꯇ꯭ꯔꯕ ꯀꯕꯔꯒꯤ ꯃꯅꯨꯡ ꯑꯗꯨꯗ, ꯑꯥꯈꯤꯔꯠꯀꯤ ꯑꯀꯟꯕ ꯑꯔꯨꯕ ꯃꯟꯖꯤꯜꯁꯤꯡꯗꯨꯗ ꯑꯐꯕ ꯑꯧꯂꯥꯗ ꯊꯝꯕꯤꯔꯝꯕ, ꯑꯐꯕ ꯏꯜꯃ ꯃꯍꯩ ꯃꯁꯤꯡ ꯈꯪꯍꯟꯕꯤꯔꯝꯕ, ꯗꯤꯟ ꯇꯝꯕꯤꯔꯝꯕ, ꯗꯤꯟꯒꯤ ꯃꯆꯨ ꯇꯥꯍꯟꯕꯤꯔꯝꯕ ꯑꯧꯂꯥꯗꯁꯤꯡꯕꯨ, ꯑꯃꯗꯤ ꯁꯗꯀꯥ ꯈꯩꯔꯥꯠ ꯄꯤꯊꯣꯛꯈꯤꯕ, ꯑꯁꯤꯒꯨꯝꯕ ꯄꯣꯠꯂꯝ ꯑꯍꯨꯝ ꯑꯁꯤꯅ ꯍꯌꯦꯡ ꯁꯤꯔꯕꯒꯤ ꯃꯇꯨꯡꯗ ꯑꯩꯈꯣꯏꯉꯣꯟꯗ ꯀꯥꯟꯅꯒꯅꯤ꯫ ꯃꯔꯝ ꯑꯗꯨꯅ ꯁꯗꯀꯥ ꯈꯩꯔꯥꯠ ꯍꯥꯏꯕꯁꯤ ꯕꯂꯥ ꯃꯨꯁꯤꯕꯠꯄꯨ ꯀꯥꯏꯊꯣꯛꯄ ꯉꯝꯕ, ꯑꯋꯥ ꯑꯅꯥ ꯇꯥꯔꯛꯄꯗ ꯊꯩꯗꯣꯛꯄ ꯉꯝꯕ, ꯑꯩꯒꯤ ꯄꯨꯟꯁꯤꯗ ꯈꯩꯔ ꯕꯔꯀꯠ ꯄꯤꯕ ꯑꯗꯨꯒꯨꯝꯕ ꯑꯃꯜ ꯑꯃꯈꯛꯇꯪꯅꯤ꯫ ꯗꯣꯖꯛꯀꯤ ꯃꯩꯕꯨ ꯃꯩꯁꯥ ꯅꯦꯝꯊꯍꯟꯕ ꯉꯝꯕ, ꯃꯩꯔꯤ ꯅꯦꯝꯊꯍꯟꯕ ꯉꯝꯕ ꯑꯗꯨꯒꯨꯝꯕ ꯑꯃꯜ ꯑꯃꯈꯛꯇꯪꯅꯤ꯫ ꯍꯥꯏꯔꯤꯕ ꯑꯃꯜ ꯑꯁꯤꯅ, ꯑꯁꯤꯒꯨꯝꯕ ꯑꯃꯜ ꯑꯁꯤ ꯇꯧꯔꯦ ꯍꯥꯏꯔꯒ ꯑꯩꯈꯣꯏꯅ ꯏꯁꯥꯒꯤ ꯑꯥꯈꯤꯔꯠꯀꯤ ꯂꯝꯕꯤ, ꯃꯥꯏ ꯄꯥꯛꯅꯅꯕ ꯂꯝꯕꯤ ꯁꯦꯝꯍꯧꯒꯗꯕꯅꯤ꯫ ꯉꯁꯤ ꯈꯛꯇ ꯉꯥꯏꯔꯕ ꯍꯌꯦꯡꯒꯤ ꯑꯁꯤꯒꯨꯝꯂꯕ ꯁꯤꯔꯅꯤ ꯑꯁꯦ ꯃꯤꯌꯥꯝꯅ ꯁꯦꯡꯈꯥꯏ ꯇꯧꯔꯒ, ꯃꯤꯌꯥꯝꯒꯤ ꯑꯄꯨꯟꯕ ꯌꯨꯅꯤꯇꯤꯅ ꯄꯨꯟꯁꯤꯜꯂꯒ ꯁꯦꯝꯕ ꯑꯗꯨꯒꯨꯝꯕ ꯑꯆꯧꯕ ꯁꯤꯔꯅꯤ ꯑꯃꯈꯛꯇꯪꯅꯤ꯫ ꯃꯁꯤ ꯆꯍꯤ ꯑꯃꯗ ꯑꯃꯨꯛꯈꯛꯇꯪ ꯂꯥꯛꯄꯅꯤ꯫ ꯑꯜꯂꯥꯍ ꯇꯕꯥꯔꯛ ꯋ ꯇꯥꯂꯥꯅ ꯃꯣꯍꯜꯂꯥꯗ ꯂꯩꯔꯤꯕ, ꯃꯣꯍꯜꯂꯥꯗꯥꯔ ꯂꯩꯀꯥꯏ ꯑꯁꯤꯗ ꯂꯩꯔꯤꯕ ꯑꯩꯈꯣꯏ ꯈꯨꯗꯤꯡꯃꯛꯅ ꯑꯩꯈꯣꯏ ꯑꯩꯈꯣꯏꯒꯤ ꯄꯨꯁꯤꯟꯅꯔꯤꯕ ꯁꯦꯡꯈꯥꯏ ꯑꯗꯨꯗꯒꯤ ꯑꯍꯦꯟꯕ ꯆꯦꯡ, ꯊꯥꯎ, ꯊꯨꯝ, ꯀꯅꯥ ꯀꯅꯥꯒꯨꯝꯕꯅ ꯉꯝꯕ ꯉꯝꯕꯁꯤꯡ ꯑꯗꯨ ꯍꯦꯟꯅ ꯍꯦꯟꯅ ꯄꯨꯁꯤꯟꯕꯤꯔꯒ, ꯑꯩꯈꯣꯏꯒꯤꯗꯃꯛꯇ ꯃꯌꯤꯠ ꯃꯔꯍꯨꯃꯤꯟꯁꯤꯡꯒꯤꯗꯃꯛꯇꯅꯤ ꯍꯥꯏꯗꯨꯅ ꯅꯦꯠ ꯇꯧꯔꯒ, ꯅꯠꯇ꯭ꯔꯒꯅ ꯏꯁꯥꯒꯤ ꯑꯥꯈꯤꯔꯠꯀꯤ ꯅꯦꯀꯤ ꯁꯋꯥꯕ ꯇꯨꯡꯁꯤꯟꯖꯕꯅꯤ ꯈꯜꯂꯒ ꯍꯦꯟꯅ ꯊꯣꯏꯅ ꯍꯥꯞꯄꯤꯗꯨꯅ, ꯍꯌꯦꯡꯒꯤ ꯑꯩꯈꯣꯏꯒꯤ ꯑꯁꯤꯒꯨꯝꯂꯕ ꯁꯤꯔꯅꯤ ꯑꯁꯤꯗ ꯑꯩꯈꯣꯏ ꯈꯨꯗꯤꯡꯃꯛ ꯁꯋꯥꯕꯦ ꯗꯥꯔꯩꯟ ꯍꯥꯁꯤꯜ ꯇꯧꯃꯤꯟꯅꯁꯤ ꯍꯥꯏꯕ ꯋꯥꯐꯝ ꯑꯁꯤ ꯍꯟꯅ ꯍꯟꯅ ꯊꯝꯖꯔꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯇ ꯄꯥꯡꯒꯜ ꯄꯤꯅꯕꯤꯕ ꯑꯣꯏꯁꯅꯨ꯫